ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯗꯤꯜꯂꯤꯗ ꯂꯥꯌꯦꯡꯅꯕ ꯄꯨꯈ꯭ꯔꯕ ADGPꯒꯤ ꯃꯊꯛꯇ FIR ꯂꯧꯈꯠꯈ꯭ꯔꯦ꯫ ꯃꯁꯥ ꯃꯊꯟꯇ ꯅꯣꯡꯃꯩꯅ ꯀꯥꯞꯁꯤꯟꯖꯗꯨꯅ ꯁꯤꯖꯅꯕ ꯍꯣꯠꯅꯔꯝꯕꯗꯒꯤ ꯍꯤꯡꯍꯧꯔꯕ ꯃꯅꯤꯄꯨꯔ ꯄꯨꯂꯤꯁꯀꯤ ꯑꯦꯗꯤꯁꯅꯦꯜ DGP Arvind ꯀꯨꯃꯥꯔꯒꯤ ꯃꯊꯛꯇ ꯏꯝꯐꯥꯜ ꯄꯨꯂꯤꯁ ꯁ꯭ꯇꯦꯁꯟꯅ FIR ꯑꯃ ꯂꯧꯈꯠꯂꯦ ꯍꯥꯏꯅ ꯄꯨꯂꯤꯁꯇꯒꯤ ꯐꯪꯕ ꯄꯥꯎꯅ ꯍꯥꯏꯔꯤ꯫ ꯄꯥꯎ ꯑꯁꯤꯅ ꯍꯥꯏ, IPCꯒꯤ ꯁꯦꯛꯁꯟ 309ꯒꯤ ꯃꯈꯥꯗ ꯃꯅꯤꯄꯨꯔ ꯄꯨꯂꯤꯁꯀꯤ ꯃꯀꯣꯛ ꯊꯣꯡꯕ ꯑꯣꯐꯤꯁꯥꯔ ꯑꯁꯤꯒꯤ ꯃꯊꯛꯇ FIR number 140(7) IPS ꯂꯧꯈꯠꯄꯅꯦ ꯍꯥꯏꯔꯦ꯫ ꯑꯍꯥꯟꯕ ꯃꯅꯤꯄꯨꯔ ꯔꯥꯏꯐꯜꯁꯀꯤ ꯀꯦꯝꯄꯁꯇ ꯂꯩꯕ ꯃꯍꯥꯛꯀꯤ ꯑꯣꯐꯤꯁ ꯀꯥꯗ ꯊꯣꯡ ꯂꯣꯟꯁꯤꯜꯂꯒ ꯃꯁꯥ ꯃꯊꯟꯇ ꯅꯣꯡꯃꯩꯅ ꯀꯥꯞꯁꯤꯟꯗꯨꯅ ꯁꯤꯖꯅꯕ ꯍꯣꯠꯅꯈꯤꯕ IPS officer ꯑꯁꯤꯒꯤ ꯑꯅꯥꯕꯒꯤ ꯐꯤꯕꯝ ꯉꯁꯤ ꯔꯥꯖ ꯃꯦꯗꯤꯁꯤꯇꯤꯗ ꯂꯥꯛꯇꯨꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯌꯦꯡꯁꯤꯟꯈꯤ꯫ ꯃꯇꯨꯡ ꯇꯥꯔꯛꯄꯗ ꯃꯍꯥꯛꯄꯨ ꯂꯥꯌꯦꯡꯂꯨꯅꯕꯒꯤꯗꯃꯛꯇ ꯑꯦꯌꯔ ꯑꯦꯝꯕꯨꯂꯦꯟꯁ ꯑꯃꯅ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯥꯔꯄꯣꯔꯠꯇꯒꯤ ꯗꯤꯜꯂꯤꯗ ꯄꯨꯈ꯭ꯔꯦ꯫ ꯑꯦꯝꯁ ꯍꯣꯁꯄꯤꯇꯥꯜꯗ ꯂꯥꯌꯦꯡꯂꯨꯅꯕ ꯏꯝꯐꯥꯜ ꯊꯥꯗꯣꯛꯈ꯭ꯔꯕ ꯑꯔꯕꯤꯟ ꯀꯨꯃꯥꯔ ꯃꯅꯤꯄꯨꯔ ꯄꯨꯂꯤꯁꯀꯤ ꯑꯦꯗꯤꯁꯅꯦꯜ SP ꯑꯃꯅ ꯉꯥꯛꯁꯦꯟꯗꯨꯅ ꯏꯃꯨꯡ ꯃꯅꯨꯡꯒꯤ ꯃꯤꯑꯣꯏꯁꯤꯡꯒ ꯂꯣꯏꯅꯅ ꯗꯤꯜꯂꯤꯒꯤꯗꯃꯛꯇ ꯉꯁꯤ ꯅꯨꯡꯊꯤꯜ ꯄꯨꯡ 5ꯗ ꯏꯝꯐꯥꯜ ꯊꯥꯗꯣꯛꯈ꯭ꯔꯦ꯫ ꯑꯇꯣꯞꯄ ꯄꯥꯎ ꯑꯃꯗꯅ, ꯃꯅꯤꯄꯨꯔꯒꯤ ꯃꯤꯅꯤꯁꯇꯔ ꯃꯔꯤ ꯌꯨꯅꯤꯌꯟ ꯍꯣꯝ ꯃꯤꯅꯤꯁꯇꯔ ꯎꯅꯕ ꯐꯪꯗ꯭ꯔꯦ꯫ ꯗꯤꯜꯂꯤ ꯈꯣꯡꯆꯠ ꯄꯣꯂꯤꯇꯤꯀꯦꯜꯒꯤ ꯑꯀꯨꯕ ꯃꯤꯠꯌꯦꯡꯗ ꯌꯦꯡꯂꯒꯗꯤ ꯑꯔꯥꯟꯕ ꯑꯣꯏꯒꯅꯤ, ꯃꯤꯅꯤꯁꯇꯔ ꯕꯤꯁ꯭ꯋꯖꯤꯠ꯫ BJPꯒꯤ ꯂꯦꯖꯤꯁꯂꯦꯆꯔ ꯄꯥꯔꯇꯤꯒꯤ ꯂꯨꯆꯤꯡꯕ ꯑꯣꯏꯔꯤꯕ ꯆꯤꯐ ꯃꯤꯅꯤꯁꯇꯔ ꯅꯣꯡꯊꯣꯝꯕꯝ ꯕꯤꯔꯦꯟ ꯁꯤꯟꯗꯣꯛꯎ ꯍꯥꯏꯕ ꯗꯤꯃꯥꯟ ꯇꯧꯔꯤꯕ ꯁ꯭ꯇꯦꯠ ꯑꯁꯤꯒꯤ ꯃꯤꯅꯤꯁꯇꯔ ꯃꯔꯤ ꯉꯁꯤ ꯅꯨꯃꯤꯗꯥꯡ ꯐꯥꯎꯕ ꯌꯨꯅꯤꯌꯟ ꯍꯣꯝ ꯃꯤꯅꯤꯁꯇꯔ ꯑꯃꯤꯠ ꯁꯥꯍ ꯎꯅꯕ ꯐꯪꯗ꯭ꯔꯤ ꯍꯥꯏꯅ ꯊꯥꯖꯕ ꯌꯥꯕ ꯃꯐꯝꯗꯒꯤ ꯐꯪꯕ ꯄꯥꯎ ꯑꯃꯅ ꯍꯥꯏꯔꯤ꯫ ꯄꯥꯎ ꯑꯁꯤꯅ ꯍꯥꯏ, ꯍꯌꯦꯡ ꯐꯥꯎꯕ ꯌꯨꯅꯤꯌꯟ ꯍꯣꯝ ꯃꯤꯅꯤꯁꯇꯔ ꯎꯅꯗꯨꯅ ꯃꯤꯅꯤꯁꯇꯔ ꯃꯔꯤ ꯑꯁꯤꯅ ꯃꯅꯤꯄꯨꯔꯗ ꯊꯣꯛꯂꯤꯕ ꯊꯧꯗꯣꯛ ꯋꯥꯊꯣꯛꯁꯤꯡꯒꯤ ꯃꯇꯥꯡꯗ ꯄꯥꯎ ꯇꯝꯅꯅꯕ ꯊꯧꯔꯥꯡ ꯇꯧꯔꯤ꯫ ꯍꯌꯦꯡ ꯎꯅꯕ ꯐꯪꯂꯒꯁꯨ ꯐꯪꯗ꯭ꯔꯒꯁꯨ ꯃꯈꯣꯏ ꯃꯔꯤ ꯂꯥꯛꯂꯤꯕ ꯂꯩꯕꯥꯛꯄꯣꯛꯄ ꯅꯨꯃꯤꯠꯇ ꯏꯝꯐꯥꯜꯗ ꯊꯣꯔꯛꯅꯅꯕ ꯊꯧꯔꯥꯡ ꯇꯧꯔꯤ꯫ ꯃꯔꯛ ꯑꯁꯤꯗ BJPꯒꯤ ꯂꯨꯆꯤꯡꯕꯁꯨ ꯑꯣꯏꯔꯤꯕ ꯋꯥꯔꯛꯁ ꯃꯤꯅꯤꯁꯇꯔ ꯊꯣꯉꯥꯝ ꯕꯤꯁ꯭ꯋꯖꯤꯠꯅ ꯃꯍꯥꯛ ꯌꯥꯎꯅ ꯃꯤꯅꯤꯁꯇꯔ ꯃꯔꯤꯒꯤ ꯗꯤꯜꯂꯤ ꯈꯣꯡꯆꯠ ꯑꯁꯤ ꯀꯅꯥꯒꯨꯝꯕ ꯈꯔꯅ ꯄꯣꯂꯤꯇꯤꯀꯦꯜꯒꯤ ꯑꯀꯨꯕ ꯃꯤꯠꯌꯦꯡꯗ ꯆꯤꯐ ꯃꯤꯅꯤꯁꯇꯔ ꯁꯤꯟꯗꯣꯛꯅꯅꯕ ꯆꯠꯄꯅꯦ ꯍꯥꯏꯅ ꯐꯣꯡꯗꯣꯛꯅꯔꯤꯕꯁꯤ ꯑꯔꯥꯟꯕꯅꯤ ꯍꯥꯏꯅ ꯁꯦꯡꯗꯣꯛꯈ꯭ꯔꯦ꯫ ꯈꯣꯡꯆꯠ ꯑꯁꯤ ꯃꯤꯅꯤꯁꯇꯔ ꯃꯔꯤꯅ ꯄꯥꯏꯔꯤꯕ ꯐꯝꯁꯤꯡꯒ ꯃꯔꯤ ꯂꯩꯅꯅ ꯁꯦꯟꯇꯔꯗꯒꯤ ꯑꯍꯦꯟꯕ ꯐꯟ ꯂꯧꯕ ꯌꯥꯅꯅꯕ ꯂꯨꯆꯤꯡꯕꯁꯤꯡ ꯃꯊꯪ ꯃꯊꯪ ꯎꯅꯅꯕ ꯆꯠꯃꯤꯟꯅꯕꯅꯦ꯫ ꯋꯥꯐꯝ ꯑꯁꯤꯃꯛ ꯃꯈꯣꯏꯅ ꯏꯝꯐꯥꯜ ꯊꯥꯗꯣꯛꯇ꯭ꯔꯤꯉꯩꯗ ꯄꯥꯎꯃꯤ ꯀꯥꯡꯕꯨ ꯑꯃꯗꯁꯨ ꯐꯣꯡꯗꯣꯛꯂꯝꯕ ꯂꯩꯈ꯭ꯔꯕꯅꯤ꯫ ꯃꯔꯛ ꯑꯁꯤꯗ ꯅꯨꯄꯤ ꯑꯃꯁꯨꯡ ꯃꯆꯥ ꯑꯅꯤ ꯍꯥꯠꯂꯝꯂꯦ꯫ ꯊꯃꯣꯏ ꯁꯣꯛꯂꯕ ꯊꯧꯗꯣꯛ ꯑꯃꯗ ꯆꯍꯤ 27 ꯁꯨꯔꯕꯤ ꯅꯨꯄꯤ ꯑꯃ, ꯆꯍꯤ 9 ꯁꯨꯔꯕ ꯃꯆꯥꯅꯨꯄꯥ ꯑꯃ ꯑꯃꯁꯨꯡ ꯆꯍꯤ 5ꯒꯤ ꯃꯆꯥꯅꯨꯄꯤ ꯄꯨꯟꯅ ꯃꯤꯑꯣꯏ ꯑꯍꯨꯝ ꯗꯤꯜꯂꯤꯒꯤ ꯅꯤꯍꯥꯜ ꯕꯤꯍꯥꯔꯗ ꯂꯩꯕ ꯃꯈꯣꯏꯒꯤ ꯌꯨꯝꯗ ꯉꯁꯤ ꯊꯥꯡꯖ ꯅꯨꯃꯤꯠꯇ ꯍꯥꯠꯂꯒ ꯊꯝꯂꯝꯂꯦ꯫ ꯊꯧꯗꯣꯛ ꯑꯗꯨꯒꯤ ꯃꯇꯨꯡꯗ ꯊꯤꯕ ꯈꯪꯈꯤꯗꯕ ꯅꯨꯄꯤ ꯑꯗꯨꯒꯤ ꯃꯄꯨꯔꯣꯏꯕ ꯑꯗꯨ ꯃꯤꯍꯥꯠ ꯑꯗꯨꯒꯤꯗꯃꯛꯇ ꯗꯤꯜꯂꯤ ꯄꯨꯂꯤꯁꯅ ꯆꯤꯡꯅꯔꯤ꯫ ꯂꯤꯂꯣꯡꯗ PG ꯇꯧꯔꯤꯕ ꯄꯣꯖꯤꯇꯤꯚ ꯑꯣꯏꯈꯤꯕ ꯗꯣꯛꯇꯔ ꯑꯗꯨꯒ ꯀꯟꯇꯦꯛ ꯂꯩꯔꯨꯕ ꯑꯃꯁꯨ ꯄꯣꯖꯤꯇꯤꯚ ꯑꯣꯏꯔꯦ꯫ ꯂꯤꯂꯣꯡꯗꯒꯤ PG ꯇꯧꯔꯤꯕ ꯄꯣꯖꯤꯇꯤꯚ ꯑꯣꯏꯈꯤꯕ ꯗꯣꯛꯇꯔ ꯑꯗꯨꯒ ꯀꯟꯇꯦꯛ ꯂꯩꯔꯨꯕ ꯑꯃꯁꯨ ꯄꯣꯖꯤꯇꯤꯚ ꯑꯣꯏꯈ꯭ꯔꯦ꯫ ꯊꯧꯕꯥꯜ ꯗꯤꯁꯇ꯭ꯔꯤꯛ ꯍꯣꯁꯄꯤꯇꯥꯜꯗ ꯂꯩꯕ ꯁ꯭ꯀ꯭ꯔꯤꯅꯤꯡ ꯁꯦꯟꯇꯔꯗ ꯄꯨꯟꯅ ꯃꯤꯑꯣꯏ 80 ꯇꯦꯁ ꯇꯧꯕꯗ ꯃꯤꯑꯣꯏ 10 ꯄꯣꯖꯤꯇꯤꯚ ꯑꯣꯏꯔꯛꯈꯤꯕꯅꯤ꯫ ꯃꯈꯣꯏꯁꯤꯡ ꯑꯗꯨ ꯊꯧꯕꯥꯜꯗꯒꯤ ꯃꯔꯤ, ꯃꯣꯏꯖꯤꯡꯗꯒꯤ ꯑꯅꯤ ꯑꯗꯨꯒ ꯂꯤꯂꯣꯡꯗꯒꯤ ꯃꯔꯤꯅꯤ ꯍꯥꯏꯔꯤ꯫ ꯃꯣꯏꯖꯤꯡꯗꯒꯤ ꯄꯣꯖꯤꯇꯤꯚ ꯑꯣꯏꯈꯤꯕ ꯅꯨꯄꯤ ꯃꯆꯥ ꯑꯃꯁꯨꯡ ꯃꯍꯥꯛꯀꯤ ꯑꯄꯣꯛꯄ ꯃꯄꯥ ꯍꯥꯟꯅ ꯄꯣꯖꯤꯇꯤꯚ ꯑꯣꯏꯈ꯭ꯔꯕꯅꯤ꯫ ꯍꯧꯈꯤꯕ ꯖꯨꯂꯥꯏ 14ꯗ ꯊꯧꯕꯥꯜ ꯗꯤꯁꯇ꯭ꯔꯤꯛꯇꯒꯤ ꯇꯣꯉꯥꯟ ꯇꯣꯉꯥꯟꯕ ꯀꯝꯃꯨꯅꯤꯇꯤ ꯀ꯭ꯋꯥꯔꯦꯟꯇꯤꯟ ꯁꯦꯟꯇꯔꯗ ꯃꯇꯦꯡ ꯄꯥꯡꯂꯤꯕ ꯂꯣꯀꯦꯜ ꯚꯣꯂꯟꯇꯤꯌꯔ ꯑꯍꯨꯝ ꯑꯃꯗꯤ ꯊꯧꯕꯥꯜ ꯀꯣꯂꯦꯖꯇ ꯍꯥꯡꯕ ꯀꯝꯃꯨꯅꯤꯇꯤ ꯀ꯭ꯋꯥꯔꯦꯟꯇꯤꯟ ꯁꯦꯟꯇꯔꯗ ꯃꯊꯧ ꯇꯧꯕ VDF ꯑꯃ ꯄꯣꯖꯤꯇꯤꯚ ꯑꯣꯏꯔꯛꯈ꯭ꯔꯕ ꯃꯇꯨꯡꯗ ꯃꯈꯣꯏꯒ ꯀꯟꯇꯦꯛ ꯂꯩꯔꯨꯕ ꯃꯤꯑꯣꯏ ꯉꯥꯛꯇ ꯈꯟꯒꯠꯂꯒ ꯊꯧꯕꯥꯜ ꯗꯤꯁꯇ꯭ꯔꯤꯛ ꯍꯣꯁꯄꯤꯇꯥꯜꯗ ꯍꯥꯡꯕ ꯀꯣꯚꯤꯗ-19 ꯇꯦꯁꯇꯤꯡ ꯁꯦꯟꯇꯔꯗ ꯑꯦꯟꯇꯤꯖꯦꯟ ꯀꯤꯠꯁꯀꯤ ꯃꯇꯦꯡꯅ ꯇꯦꯁ ꯇꯧꯕꯒꯤ ꯊꯕꯛ ꯑꯁꯤ ꯍꯧꯈꯤꯕ ꯖꯨꯂꯥꯏ 16ꯇꯒꯤ ꯆꯠꯊꯔꯛꯄꯅꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯂꯣꯏꯅꯅ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ, ꯂꯥꯏꯛ ꯑꯦꯟ ꯁꯤꯌꯔ ꯇꯧꯕ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫